Eid Mubarak mayam. ꯑꯩꯈꯣꯏꯅꯁꯨ ꯑꯆꯝꯕ ꯈꯨꯗꯣꯜ ꯑꯃ ꯇꯝꯖꯗꯨꯅ ꯑꯊꯨꯝ ꯑꯍꯥꯎ ꯈꯔ ꯄꯨꯔꯒ ꯂꯥꯛꯆꯔꯦ ꯑꯗꯨꯒ ꯏꯃꯥꯅꯁꯨ ꯌꯦꯟꯒ ꯁꯟꯒ ꯁꯤꯡꯗꯒ ꯊꯣꯡꯕꯤꯔꯒ ꯌꯥꯝ ꯁ꯭ꯄꯦꯁꯤꯌꯦꯜ ꯑꯣꯏꯅ ꯌꯥꯝ ꯍꯥꯎꯅ ꯄꯤꯖꯕꯤꯔꯛꯑꯦ ꯌꯥꯝ ꯍꯥꯎꯋꯦ ꯌꯨꯝꯁꯤꯗ ꯂꯩꯕ ꯃꯤ ꯈꯨꯗꯤꯡꯃꯛ ꯂꯣꯏꯅ ꯐꯩꯌꯦ ꯑꯩꯈꯣꯏꯁꯦ ꯍꯔꯥꯎ ꯍꯔꯥꯎ ꯇꯔꯥꯝ ꯇꯔꯥꯝ ꯑꯣꯛꯄꯤ ꯑꯗꯨꯒ ꯆꯥꯛꯆꯥ ꯇꯣꯛꯑꯒ ꯍꯩ ꯃꯍꯤ ꯊꯛꯑꯦ ꯆꯥꯛꯍꯥꯎ ꯇꯟꯁꯤꯁꯨ ꯌꯥꯝ ꯍꯥꯎꯋꯦ ꯑꯗꯨꯒ ꯐꯣꯇꯣ ꯉꯥꯏꯍꯥꯛ ꯅꯝꯕ ꯃꯇꯨꯡꯁꯤꯗꯩꯁꯦ ꯂꯝꯕꯤꯗ ꯊꯣꯛꯂꯛꯄꯗ ꯑꯉꯥꯡ ꯈꯔ ꯆꯠ ꯂꯩꯔꯝꯃꯦꯕꯀꯣ ꯁꯦꯡꯒꯥꯎꯒ ꯌꯥꯜꯂꯒ ꯌꯥꯝ ꯅꯨꯡꯁꯤꯃꯟꯗꯅ ꯌꯥꯝꯗ꯭ꯔꯁꯨ ꯄꯩꯁꯥ ꯈꯔ ꯄꯤꯕꯤꯔꯦ ꯃꯣꯏꯅ ꯍꯔꯥꯎꯅ ꯅꯣꯛꯆꯕꯗꯣ ꯑꯩꯈꯣꯏꯁꯨ ꯊꯃꯣꯏꯁꯤꯗ ꯄꯦꯟꯖꯩꯌꯦ ꯌꯥꯝ ꯅꯨꯡꯁꯤꯌꯦ ꯌꯥꯎꯁꯪ ꯃꯇꯝꯗꯣ ꯅꯤꯡꯁꯤꯡꯉꯛꯏꯀꯣ ꯑꯩꯈꯣꯏ ꯌꯥꯏꯐꯔꯕ ꯅꯨꯡꯉꯥꯏꯔꯕ ꯏꯗ ꯀꯨꯝꯍꯩ ꯑꯁꯤꯗ ꯂꯥꯛꯄꯗ ꯌꯥꯏꯔꯤꯄꯣꯛ ꯁꯤꯡꯒꯥꯗ ꯏꯅꯥꯎꯅꯨꯄꯤꯒꯤ ꯃꯌꯨꯝꯗ ꯌꯥꯎꯕ ꯂꯥꯛꯆꯔꯤ ꯂꯣꯏꯅꯅ ꯃꯅꯤꯄꯨꯔꯗ ꯂꯩꯃꯤꯟꯅꯔꯤꯕ ꯏꯆꯤꯜ ꯏꯅꯥꯎ ꯃꯌꯥꯝ ꯅꯨꯡꯁꯤ ꯆꯥꯟꯅꯕ ꯍꯥꯟꯅꯒꯨꯝꯅ ꯏꯪ ꯆꯤꯛꯅ ꯅꯨꯡꯁꯤꯅꯅ ꯅꯨꯡꯉꯥꯏ ꯌꯥꯏꯐꯅ ꯄꯥꯟꯕ ꯀꯪꯂꯩꯄꯥꯛꯇꯣ ꯂꯝꯗꯝꯗꯣ ꯑꯃꯨꯛ ꯍꯟꯅ ꯑꯣꯏꯃꯤꯟꯅꯔꯁꯤ ꯍꯥꯏꯅ ꯌꯥꯏꯐ ꯄꯥꯎꯖꯦꯜ ꯄꯤꯖꯔꯤ ꯍꯦꯄꯤ ꯏꯗ ꯃꯨꯕꯥꯔꯛ